ꯃꯌꯥꯝꯕꯨ ꯑꯍꯟ ꯃꯛꯇꯗꯤ ꯀꯣꯟꯅꯅ ꯈꯨꯔꯨꯝꯖꯔꯤ ꯃꯌꯥꯝ ꯑꯩꯅ ꯉꯁꯤ ꯆꯥꯖꯔꯛꯇꯣꯏꯁꯤꯗꯤ ꯁꯒꯣꯜ ꯍꯋꯥꯏꯒ ꯄꯥꯟꯒ ꯊꯣꯡꯕ ꯑꯃꯅꯦ ꯑꯗꯨꯒ ꯁꯤꯗꯅ ꯍꯋꯥꯏꯖꯥꯔ ꯃꯦꯠꯄ ꯑꯃ ꯂꯩꯔꯦ ꯁꯤꯗ ꯀꯥꯡꯉꯧꯒ ꯁꯤꯁꯤꯅꯦ ꯆꯥꯕ ꯍꯧꯖꯤꯟꯖꯔꯛꯑꯒꯦ ꯈꯨꯠ ꯉꯁꯥꯏ ꯍꯥꯝꯃꯕꯅꯤꯀꯣ ꯍꯟꯗꯛꯁꯦ ꯗꯨꯔꯒꯥ ꯄꯨꯖꯥꯒꯤ ꯄꯥꯟꯊꯣꯏꯕꯤ ꯂꯥꯠꯄꯒꯤ ꯇꯧꯕꯗꯅꯦ ꯃꯇꯝ ꯀꯨꯏꯅ ꯃꯥꯌꯦꯞꯇꯨꯅ ꯂꯥꯡꯗꯅ ꯚꯤꯗꯤꯑꯣ ꯅꯝꯕ ꯌꯥꯗꯗꯅꯅꯦ ꯑꯗꯨ ꯅꯝꯃꯨꯗ꯭ꯔꯦꯕ ꯇꯥꯔꯦꯍꯦ ꯍꯧꯔꯛꯑꯦ
Loire. Mesigi matang sita loisinjarage.